ꯑꯗꯨ ꯆꯥꯛꯇꯨ ꯏꯃꯥ ꯏꯕꯦꯜꯁꯤꯡ ꯃꯌꯥꯏꯒꯤꯔꯣ, ꯑꯗꯒꯤ ꯏꯄꯥ ꯏꯄꯨꯒꯤꯁꯤꯁꯨ ꯌꯥꯝꯅ ꯏꯪꯅ ꯇꯞꯅ ꯆꯥꯕꯤꯌꯨꯀꯣ꯫ ꯑꯣꯛꯈꯤꯕ ꯃꯈꯩ ꯍꯥꯞꯀꯗꯧꯔꯤꯕꯅꯦ, ꯂꯦꯝꯕꯗꯗꯤ ꯂꯦꯝꯍꯟꯕꯤꯒꯅꯨ꯫ ꯑꯗ ꯏꯁꯤꯡ ꯌꯦꯟꯕ ꯀꯥꯡꯕꯨꯁꯤꯡ ꯏꯁꯤꯡ ꯌꯦꯜꯂꯣ꯫ ꯑꯗꯨꯅ ꯑꯩꯈꯣꯏꯅ ꯁꯤꯟꯇꯦꯛꯁ ꯑꯃ ꯑꯥꯗ ꯊꯝꯃꯤꯁꯤꯗ ꯑꯩꯈꯣꯏꯒꯤ ꯂꯥꯏꯒ ꯃꯤꯒ ꯁꯝꯅꯔꯤꯉꯩꯗꯒꯤ ꯍꯧꯅ, ꯂꯥꯏꯒ ꯃꯤꯒ ꯁꯝꯅꯔꯤꯉꯩ ꯃꯥꯂꯦꯝ ꯂꯩꯁꯦꯝꯂꯕ ꯃꯇꯨꯡꯗꯒꯤ ꯇꯥꯏꯕꯪ ꯍꯥꯏꯁꯤꯅ ꯈꯣꯟꯊꯣꯛꯂꯛꯄꯗꯒꯤ ꯍꯧꯅ ꯇꯥꯏꯕꯪ ꯃꯤꯒ ꯂꯥꯡꯑꯣꯟ ꯂꯧꯗꯨꯅ ꯂꯥꯛꯈꯤꯕ ꯂꯥꯏꯔꯦꯝꯕꯤ ꯑꯃꯅꯤ ꯃꯆꯥ ꯏꯕꯦꯝꯃꯁꯤ꯫ ꯑꯗꯨꯒꯨꯝꯕ ꯂꯥꯏꯐꯝ ꯑꯁꯤ ꯃꯇꯝ ꯃꯇꯝ ꯑꯗꯨꯗ ꯆꯤꯡꯗ ꯈꯨꯟꯗꯥꯔꯝꯕꯒꯤ ꯋꯥꯔꯤ ꯀꯌꯥ ꯃꯔꯨꯝ ꯂꯩꯈ꯭ꯔꯦ, ꯇꯝꯗ ꯀꯨꯝꯃꯛꯄꯒꯤ ꯋꯥꯔꯤ ꯀꯌꯥ ꯃꯔꯨꯝ ꯑꯈꯪ ꯑꯍꯩꯁꯤꯡꯒꯤ ꯂꯩꯈ꯭ꯔꯦ꯫ ꯑꯗꯨꯕꯨ ꯃꯆꯥ ꯏꯕꯦꯝꯃ ꯄꯥꯏꯃ ꯂꯤꯡꯖꯦꯜ ꯈꯥꯕꯤ ꯈꯨꯖꯤ ꯊꯤꯕꯤ ꯍꯥꯏꯅ ꯑꯩꯈꯣꯏꯅ ꯃꯐꯝ ꯑꯁꯤꯗ ꯂꯥꯏ ꯍꯥꯛꯇꯛꯇꯒꯤ ꯍꯧꯅ, ꯃꯤꯒ ꯂꯥꯏꯒ ꯁꯝꯅꯔꯤꯉꯩꯗꯒꯤ ꯍꯧꯅ ꯑꯩꯈꯣꯏ ꯃꯐꯝ ꯑꯁꯤꯗꯩꯁꯤꯗ ꯎꯌꯨꯡ ꯄꯣꯛꯄꯤ, ꯎꯌꯨꯡ ꯊꯥꯗꯨꯅ ꯂꯩꯔꯤꯕ ꯃꯐꯝ ꯑꯁꯤꯗ ꯑꯩꯈꯣꯏ ꯅꯥꯄꯤ ꯀꯠꯄꯒꯤ ꯆꯠꯅꯕꯤꯁꯤ ꯂꯩꯔꯝꯃꯤ꯫ ꯅꯥꯄꯤ ꯀꯠꯂꯤꯁꯤ ꯀꯔꯤꯒꯤꯅꯣ ꯍꯥꯏꯅ ꯑꯩꯈꯣꯏꯅ ꯀꯨꯞꯅ ꯊꯤꯖꯤꯟꯖꯔꯨꯔꯀꯥꯟꯗꯗꯤ, ꯃꯇꯝ ꯑꯗꯨꯗ ꯃꯆꯥ ꯏꯕꯦꯝꯃꯁꯤꯅ ꯇꯝꯄꯥꯛꯇ ꯈꯨꯟꯊꯣꯛꯄ ꯊꯣꯛꯂꯛꯄ ꯃꯇꯝꯗ, ꯈꯨꯟꯊꯣꯛꯄ ꯊꯣꯛꯂꯛꯄ ꯃꯇꯝꯗꯨꯗ ꯉꯁꯥꯏꯒꯤ ꯃꯆꯥ ꯏꯕꯦꯝꯃꯁꯤꯅ ꯇꯝꯄꯥꯛꯇ ꯉꯁꯤ ꯃꯐꯝ ꯑꯁꯤꯗ ꯈꯨꯗꯤ ꯊꯤꯈꯤꯕ ꯃꯐꯝ ꯑꯗꯨ ꯈꯨꯗꯤ ꯊꯤꯕꯤ ꯍꯥꯏꯅ ꯈꯪꯅꯔꯤ꯫ ꯍꯧꯖꯤꯛ ꯍꯧꯖꯤꯛꯃꯛ ꯈꯨꯗꯤ ꯊꯤꯔꯤꯕ ꯃꯐꯝ ꯑꯁꯤ ꯍꯧꯖꯤꯛ ꯍꯧꯖꯤꯛꯃꯛ ꯃꯌꯥꯝꯅ ꯍꯩꯀꯠ ꯂꯩꯀꯠ ꯇꯧꯔꯤꯀꯥꯟꯗ, ꯃꯇꯝꯗꯨꯗꯤ ꯏ ꯅꯥꯏ ꯇꯥꯕ ꯄꯣꯠꯁꯤꯗ ꯂꯥꯏ ꯃꯌꯥꯝ ꯍꯥꯏꯕ ꯇꯥꯏ, ꯃꯇꯝ ꯑꯗꯨꯒꯤ ꯃꯤ ꯃꯌꯥꯝ ꯍꯥꯏꯕ ꯇꯥꯏ꯫ ꯑꯗꯨꯅ ꯑꯩꯈꯣꯏꯅ ꯐꯅꯅꯕꯒꯤꯗꯃꯛꯇ ꯃꯥꯒꯤ ꯁꯤꯗ ꯍꯤꯗꯥꯛ ꯑꯣꯏꯅ ꯄꯤꯅꯔꯝꯃꯤ꯫ ꯑꯗꯨꯕꯨ ꯇꯥꯏꯕꯪ ꯑꯣꯏꯕꯁꯤꯡꯅ ꯆꯍꯤ ꯑꯃꯒꯤ ꯃꯅꯨꯡꯗ ꯅꯥꯄꯤ ꯑꯃꯇ ꯀꯠꯂꯕꯗꯤ ꯐꯩ ꯍꯥꯏꯗꯨꯅ ꯅꯥꯄꯤ ꯀꯠꯄꯒꯤ ꯆꯠꯅꯕꯤ ꯑꯁꯤ ꯂꯩꯔꯤ꯫ ꯑꯗꯨꯅ ꯑꯣꯟꯅ ꯇꯩꯅꯕ ꯋꯥꯔꯤꯗꯁꯨ ꯅꯥꯄꯤ ꯆꯥꯕꯤ ꯍꯥꯏꯅ ꯄꯨꯊꯣꯛꯅꯩ꯫ ꯃꯁꯤ ꯄꯨꯊꯣꯛꯄꯤꯔꯣꯏꯗꯕꯅꯤ꯫ ꯑꯩꯈꯣꯏꯅ ꯄꯥꯝꯖꯩ, ꯃꯁꯤꯗꯩꯁꯤꯗ ꯃꯦꯗꯤꯁꯤꯟ ꯄ꯭ꯂꯥꯟ ꯍꯥꯏꯕ ꯇꯥꯏ꯫ ꯍꯤꯗꯥꯛ ꯂꯥꯡꯊꯛꯁꯤꯡꯁꯤ, ꯅꯥꯄꯤ ꯀꯠꯂꯝꯃꯤꯁꯤꯡꯁꯤ ꯀꯩꯅꯣ ꯀꯥꯟꯗ ꯉꯁꯤ ꯑꯐꯪ ꯑꯐꯪꯕ ꯅꯥꯄꯤꯁꯤ ꯀꯠꯂꯒꯅ ꯑꯁꯤ ꯂꯩꯔꯤꯕ ꯇꯂꯥ ꯄꯥꯝꯕꯦꯟ ꯑꯍꯥꯟꯕ ꯏꯃꯥꯒꯤ ꯁꯛꯅꯦꯟ ꯁꯛꯇꯝꯒ ꯂꯣꯏꯅꯅ ꯂꯩꯔꯤꯕ ꯄꯥꯝꯕꯦꯟ ꯑꯁꯤ ꯌꯥꯝꯅ ꯂꯤꯔꯕ ꯑꯃꯗꯤ ꯂꯥꯔꯕ ꯂꯥꯏꯒ ꯃꯤꯒ ꯁꯝꯅꯔꯤꯉꯩ ꯍꯧꯕ ꯄꯥꯝꯕꯦꯟ꯫ ꯍꯧꯖꯤꯛꯇꯤ ꯃꯎ ꯑꯁꯤ ꯃꯇꯝꯒꯤ ꯈꯣꯡꯂꯩꯒꯤ ꯃꯇꯨꯡ ꯏꯟꯅ ꯎꯌꯨꯡ ꯄꯥꯝꯕꯤ ꯑꯁꯤ ꯁꯤꯊꯔꯛꯄ꯫ ꯎꯌꯨꯡ ꯄꯥꯝꯕꯤꯁꯤ ꯁꯤꯊꯔꯛꯄ ꯃꯇꯝꯁꯤꯗꯒꯤ ꯉꯁꯤꯗꯤ ꯂꯣꯏꯔꯪ ꯈꯣꯡꯅꯥꯡ ꯃꯈꯣꯡ ꯍꯥꯏꯅ ꯂꯣꯏꯔꯪꯒꯤ ꯄꯥꯝꯕꯤꯅ ꯉꯁꯤꯗꯤ ꯃꯥꯒꯤ ꯑꯦꯡꯒꯜ ꯉꯥꯛꯏ꯫ ꯃꯆꯥ ꯏꯕꯦꯝꯃꯅ ꯈꯨꯗꯤ ꯊꯤꯈꯤꯕ ꯃꯐꯝ ꯍꯧꯖꯤꯛ ꯍꯧꯖꯤꯛ ꯑꯩꯈꯣꯏ ꯄ꯭ꯔꯤꯖꯥꯕ ꯇꯧꯔꯒ ꯊꯝꯖꯔꯤ꯫ ꯑꯗꯩ ꯃꯆꯥ ꯏꯕꯦꯝꯃꯁꯤꯅ ꯃꯣꯡꯈꯥꯡꯅꯔꯒ ꯇꯥꯈꯤꯕ ꯃꯐꯝ ꯑꯗꯨꯁꯨ ꯑꯩꯈꯣꯏ ꯄ꯭ꯔꯤꯖꯥꯕ ꯇꯧꯔꯒ ꯃꯐꯝ ꯑꯁꯤꯗ ꯊꯝꯖꯔꯤ꯫ ꯁꯤꯗꯁꯨ ꯅꯠꯇꯅ ꯈꯪꯍꯧꯗꯅ ꯃꯆꯥ ꯏꯕꯦꯝꯃꯒꯤ ꯑꯣꯏ ꯊꯪꯕ ꯈꯣꯡꯒꯨꯜ ꯑꯃꯁꯨ ꯍꯧꯖꯤꯛ ꯃꯐꯝꯁꯤꯗ ꯊꯣꯛꯂꯤ꯫ ꯍꯣꯔꯦꯟ ꯑꯩꯈꯣꯏ ꯃꯤꯌꯥꯝꯅꯁꯨ ꯑꯩꯈꯣꯏꯒꯤ ꯀꯦꯃꯦꯔꯥꯅꯆꯤꯡꯕꯗ ꯀꯥꯞꯄꯤꯔꯦ ꯍꯥꯏꯔꯀꯥꯟꯗ ꯃꯤꯌꯥꯝꯗ ꯈꯨꯗꯣꯜ ꯇꯝꯖꯒꯅꯤ꯫ ꯑꯁꯨꯝꯅ ꯄꯥꯏꯃ ꯂꯤꯡꯖꯦꯜ ꯈꯥꯕꯤ ꯃꯆꯥ ꯏꯕꯦꯝꯃ ꯄ꯭ꯔꯤꯊꯤꯕꯤ ꯑꯁꯤ ꯏꯕꯨꯙꯧ ꯑꯣꯡꯅꯔꯦꯟꯒꯤ ꯂꯥꯡꯑꯣꯜ ꯀꯨꯝꯍꯩ ꯁꯥꯟꯅꯔꯛꯄ, ꯊꯥꯡꯖꯤꯡ ꯃꯥꯔꯖꯤꯡ ꯀꯧꯕ ꯋꯥꯃꯟ ꯁꯥꯟꯅꯔꯛꯄ ꯃꯇꯝꯗ ꯑꯩꯈꯣꯏꯅ ꯏꯕꯨꯙꯧ ꯑꯣꯡꯅꯔꯦꯟꯒꯤ ꯃꯃꯣꯝꯂꯣꯏ ꯑꯣꯏꯅ ꯂꯥꯏꯔꯦꯝꯕꯤ ꯂꯥꯡꯑꯣꯜ ꯑꯃ ꯑꯣꯏꯅ ꯈꯨꯟꯊꯣꯛꯃꯤꯟꯅꯔꯛꯄꯅꯤ ꯍꯥꯏꯅ ꯑꯩꯈꯣꯏꯅ ꯂꯧꯖꯩ꯫ ꯑꯗꯨꯅ ꯇꯥꯏꯕꯪ ꯑꯣꯏꯕꯁꯤꯡꯅ ꯏꯕꯨꯙꯧ ꯑꯣꯡꯅꯔꯦꯟꯒꯤ ꯃꯆꯥ ꯅꯤꯉꯣꯜꯅꯤ ꯍꯥꯏꯅ ꯉꯁꯤꯐꯥꯎ ꯇꯥꯏꯕꯪꯁꯤꯡꯅ ꯁꯩꯊꯥꯅꯔꯤ꯫ ꯍꯥꯏꯔꯤꯕ ꯏꯃꯥ ꯑꯁꯤ ꯑꯩꯈꯣꯏꯅ ꯏꯃꯥ ꯀꯧꯖꯔꯤꯁꯤ ꯀꯔꯤꯒꯤꯅꯣ ꯍꯥꯏꯔꯀꯥꯟꯗ ꯂꯥꯏꯔꯦꯝꯕꯤꯒꯤ ꯂꯥꯡꯑꯣꯜ ꯂꯧꯈꯤꯕꯗꯒꯤ ꯃꯐꯝ ꯏꯃꯥ ꯍꯥꯏꯅ ꯍꯥꯏꯖꯕꯅꯤ꯫ ꯑꯗꯨꯅ ꯑꯌꯥꯝꯕ ꯑꯍꯜ ꯂꯃꯟ ꯂꯥꯏ ꯒꯨꯔꯨ ꯏꯆꯦ ꯏꯆꯜ ꯄꯨꯝꯅꯃꯛꯅꯗꯤ ꯃꯆꯥ ꯏꯕꯦꯝꯃ ꯈꯨꯗꯤ ꯊꯤꯕꯤ ꯍꯥꯏꯅ ꯈꯨꯔꯨꯝꯅꯩ꯫ ꯑꯗꯨꯁꯨ ꯃꯆꯥ ꯏꯕꯦꯝꯃꯁꯤ ꯃꯐꯝ ꯑꯁꯤꯗ ꯌꯥꯏ꯫ ꯃꯐꯝ ꯑꯁꯤꯒꯤ ꯌꯦꯠ ꯊꯪꯕꯁꯤꯗ ꯁꯃꯨ ꯆꯦꯞ ꯂꯩ, ꯂꯥꯏꯒꯤ ꯂꯣꯛꯅꯤ, ꯑꯋꯥꯡ ꯊꯪꯕꯗ ꯂꯣꯛ ꯂꯩ, ꯅꯤꯡꯊꯧ ꯇꯨꯔꯦꯜꯅꯤ, ꯊꯣꯡꯈꯣꯡ ꯂꯣꯛ ꯍꯥꯏꯅ ꯈꯪꯅꯩ꯫ ꯃꯃꯥꯡꯗ ꯂꯥꯏꯄꯥꯠ ꯂꯩ, ꯂꯥꯏꯒꯤ ꯄꯥꯠꯅꯤ꯫ ꯃꯃꯥꯡꯗ ꯑꯩꯈꯣꯏꯒꯤ ꯗꯣꯂꯥꯏ ꯊꯥꯐꯝ ꯍꯥꯏꯇꯥꯔꯦ, ꯏꯕꯨꯙꯧ ꯑꯣꯡꯅꯔꯦꯟꯁꯤꯅ ꯀꯥꯔꯒ ꯃꯆꯥ ꯅꯤꯉꯣꯜ ꯇꯧꯔꯀꯥꯟꯗ ꯆꯍꯤꯒꯤ ꯍꯤꯌꯥꯡ ꯍꯤꯔꯦꯟ ꯇꯥꯟꯅꯕ ꯀꯥꯟꯗ ꯑꯩꯈꯣꯏ ꯃꯃꯥꯡꯗ ꯂꯩꯔꯤꯕ ꯂꯥꯏꯁꯪ ꯑꯁꯤꯅ ꯑꯩꯈꯣꯏꯒꯤ ꯃꯄꯥ ꯏꯕꯨꯡꯉꯣ ꯏꯕꯨꯙꯧ ꯑꯣꯡꯅꯔꯦꯟꯁꯤꯅ ꯂꯥꯛꯑꯀꯥꯟꯗ ꯆꯤꯟꯗꯝꯕ, ꯑꯩꯈꯣꯏꯒꯤ ꯍꯩꯔꯥꯡ ꯂꯩꯔꯥꯡ ꯆꯤꯟꯗꯝꯃꯤꯟꯅꯗꯨꯅ ꯆꯍꯤꯒꯤ ꯊꯛꯊꯥ ꯄꯤꯔꯒ ꯍꯔꯥꯎ ꯃꯊꯣꯏ ꯀꯥꯕꯒꯤ ꯎꯊꯕꯒꯤ ꯆꯠꯅꯕꯤꯁꯨ ꯍꯧꯖꯤꯛ ꯐꯥꯎꯕ ꯆꯠꯅꯔꯤ꯫ ꯑꯁꯤꯗꯁꯨ ꯅꯠꯇꯅ ꯑꯩꯈꯣꯏ ꯂꯥꯏꯐꯝ ꯀꯕꯣꯛꯐꯦꯟ ꯍꯥꯏꯅ ꯃꯐꯝ ꯑꯁꯤꯗꯁꯨ ꯂꯩꯔꯤ꯫ ꯁꯤꯗꯁꯨ ꯅꯠꯇꯅ ꯑꯩꯈꯣꯏꯒꯤ ꯁꯣꯔꯥꯔꯦꯟ ꯆꯤꯡꯗꯨꯝ, ꯁꯣꯔꯥꯔꯦꯟ ꯆꯤꯡꯗꯨꯝ ꯍꯥꯏꯅ ꯈꯪꯅꯔꯤꯕ ꯃꯐꯝ ꯑꯁꯤ ꯑꯩꯈꯣꯏ ꯄ꯭ꯔꯤꯖꯥꯕ ꯇꯧꯗꯨꯅ ꯊꯝꯈ꯭ꯔꯦ꯫ ꯃꯐꯝ ꯑꯁꯤꯁꯨ ꯑꯩꯈꯣꯏ ꯂꯥꯏꯁꯪ ꯁꯥꯒꯅꯤ꯫ ꯑꯗꯨꯅ ꯂꯥꯏꯒ ꯃꯤꯒ ꯁꯝꯅꯔꯤꯉꯩꯗ ꯂꯩꯔꯤꯕ ꯂꯥꯏꯐꯝꯂꯦꯟꯁꯤꯡ ꯑꯁꯤ ꯍꯧꯖꯤꯛꯇꯤ ꯃꯤꯀꯞ ꯊꯣꯛꯑꯗꯨꯅ ꯁꯂꯥꯏ ꯇꯔꯦꯠꯀꯤ ꯃꯄꯥꯔꯤ ꯃꯉꯣꯟꯁꯤꯡꯅ ꯉꯁꯤꯗꯤ ꯈꯣꯡꯒꯨꯜ ꯂꯤꯔꯛꯇꯨꯅ ꯉꯁꯤꯃꯛ ꯆꯥꯅꯧ ꯇꯪꯕꯒꯤ ꯊꯧꯔꯝ ꯄꯥꯡꯊꯣꯛꯄꯁꯤ ꯍꯟꯗꯛꯀ ꯊꯥꯅ 17ꯂꯛ ꯁꯨꯕꯅꯤ꯫ ꯆꯥꯅꯧ ꯇꯪꯉꯤꯕ ꯊꯧꯔꯝꯁꯤꯡ ꯑꯁꯤ ꯇꯥꯏꯕꯪ ꯌꯨꯝꯊꯣꯡ ꯌꯨꯝꯊꯣꯡꯒꯤ ꯃꯍꯥꯛꯀꯤ ꯃꯍꯥꯛꯀꯤ ꯉꯝꯖꯕ ꯍꯩꯔꯥꯡ ꯑꯃꯗ ꯑꯣꯏꯔꯁꯨ, ꯍꯪꯒꯥꯝ ꯃꯀꯥ ꯑꯃꯗ ꯑꯣꯏꯔꯁꯨ, ꯐꯗꯤꯒꯣꯝ ꯃꯀꯥ ꯑꯃꯗ ꯑꯣꯏꯔꯁꯨ ꯍꯥꯞꯂꯒ ꯄꯨꯟꯅ ꯀꯠꯃꯤꯟꯅꯔꯒ ꯑꯩꯈꯣꯏ ꯄꯨꯟꯅ ꯆꯥꯛꯅꯨꯡ ꯀꯠꯄꯒꯤ ꯆꯠꯅꯕꯤꯁꯤ ꯀꯨꯝꯁꯤꯒ ꯊꯥꯅ ꯆꯍꯤ 17 ꯁꯨꯕꯅꯤ꯫ ꯑꯗꯨꯅ ꯍꯣꯔꯦꯟ ꯑꯩꯈꯣꯏꯅ ꯃꯌꯥꯝꯗ ꯎꯠꯅꯤꯡꯉꯤꯁꯤ ꯃꯆꯥ ꯏꯕꯦꯝꯃꯒꯤ ꯈꯣꯡꯖꯤꯜ ꯃꯌꯥꯝꯗ ꯎꯠꯅꯤꯡꯉꯤ꯫ ꯃꯆꯥ ꯏꯕꯦꯝꯃꯒꯤ ꯈꯨꯗꯤ ꯊꯤꯈꯤꯕ ꯃꯐꯝ ꯍꯣꯔꯦꯟ ꯑꯩꯈꯣꯏ ꯃꯐꯝ ꯑꯁꯤꯗ ꯑꯩꯈꯣꯏ ꯎꯠꯅꯤꯡꯉꯤ꯫ ꯑꯗꯨꯅ ꯏꯔꯝꯗꯝ ꯂꯝꯗꯝꯁꯤꯗ ꯀꯪꯂꯩꯄꯨꯡꯁꯤꯗ ꯂꯩꯔꯤꯕ ꯄꯨꯝꯅꯃꯛꯁꯤꯡ ꯑꯁꯤ ꯑꯩꯈꯣꯏ ꯂꯣꯏꯕꯤ ꯆꯤꯡꯂꯣꯟ ꯃꯥꯄꯟ ꯊꯝꯕꯥꯜ ꯂꯩꯅꯥꯒꯤ ꯂꯥꯏꯑꯣꯡꯕꯨ ꯂꯧꯔꯤꯕ ꯁꯅꯥꯅ ꯃꯌꯨꯝ ꯀꯥꯕ, ꯂꯨꯄꯥꯅ ꯃꯐꯦꯟ ꯐꯦꯜꯂꯕ ꯂꯝꯗꯝ ꯑꯃꯅꯤ꯫ ꯃꯐꯝ ꯑꯁꯤꯒꯤ ꯅꯣꯡꯆꯨꯞ ꯊꯪꯕꯗ ꯏꯕꯨꯙꯧ ꯄꯥꯈꯪꯕ ꯍꯤꯔꯦꯜ ꯂꯩ꯫ ꯑꯗꯨꯒ ꯀꯧꯕ꯭ꯔꯨ ꯊꯪꯕ ꯃꯥꯏꯀꯩꯗ ꯂꯨꯈ꯭ꯔꯥꯕꯤ ꯌꯨꯝꯐꯝ ꯍꯥꯏꯅ ꯂꯩꯔꯤꯕ ꯂꯥꯏꯐꯝ ꯑꯁꯤꯁꯨ ꯃꯇꯝ ꯃꯇꯝꯒꯤ ꯂꯥꯡꯑꯣꯟꯕꯁꯤ ꯏꯃꯥ ꯃꯍꯥꯛꯅ ꯂꯧꯕꯅꯤ ꯍꯥꯏꯅ ꯑꯩꯈꯣꯏ ꯑꯍꯜ ꯂꯃꯟꯁꯤꯡ, ꯐꯨꯡꯒꯥ ꯋꯥꯔꯤ ꯂꯤꯒꯟꯕꯤ ꯏꯕꯦꯜ ꯀꯌꯥꯅ, ꯈꯣꯅꯨꯡ ꯏꯁꯩ ꯁꯛꯄ ꯏꯄꯨ ꯀꯌꯥꯅ ꯂꯤꯔꯝꯕ ꯋꯥꯔꯤꯁꯤꯡ ꯑꯁꯤ ꯁꯩꯊꯥꯅꯔꯤ꯫ ꯑꯗꯨꯒ ꯑꯃꯔꯣꯝꯗ ꯏꯕꯨꯙꯧ ꯑꯣꯡꯅꯩꯔꯦꯟꯒ ꯏꯕꯨꯙꯧ ꯊꯥꯡꯖꯤꯡꯒ ꯃꯆꯤꯟ ꯃꯅꯥꯎꯅꯤ ꯍꯥꯏꯅ ꯑꯌꯥꯝꯕ ꯃꯇꯝꯗ ꯅꯩꯅꯩ꯫ ꯃꯁꯤ ꯅꯠꯇꯦ꯫ ꯏꯕꯨꯙꯧ ꯊꯥꯡꯖꯤꯡꯒ ꯏꯕꯨꯙꯧ ꯑꯣꯡꯅꯩꯔꯦꯜꯒ ꯃꯇꯥꯎ ꯁꯥꯟꯅꯩ꯫ ꯃꯕꯥꯅꯤ ꯂꯣꯛꯇꯥꯛ ꯍꯥꯏꯔꯤꯕ ꯃꯐꯝ ꯑꯁꯤꯗ ꯃꯥꯒꯤ ꯊꯦꯡꯅꯐꯝ ꯃꯐꯝ ꯂꯩꯔꯤ꯫ ꯑꯗꯨꯒ ꯅꯥꯀꯜꯁꯤꯗ ꯁꯟꯗꯣꯡ ꯊꯝꯕ, ꯃꯆꯥ ꯏꯕꯦꯝꯃ ꯁꯟꯗꯣꯡ ꯊꯝꯕꯁꯤꯗ ꯁꯅꯥꯃꯍꯤ ꯂꯣꯛ ꯍꯥꯏꯅ ꯈꯪꯅꯕ ꯁꯅꯥꯃꯍꯤꯒꯤ ꯈꯨꯕꯝ ꯅꯨꯡꯊꯦꯜ ꯐꯝꯕꯥꯜ, ꯊꯝꯕꯥꯜ 108ꯒꯤ ꯂꯥꯏꯑꯣꯡꯒꯤ ꯅꯨꯡꯊꯦꯜ ꯐꯝꯕꯥꯜꯁꯤꯡꯁꯨ ꯁꯅꯥꯃꯍꯤ ꯂꯣꯛ ꯍꯥꯏꯅ ꯃꯐꯝꯁꯤꯗ ꯂꯩ꯫ ꯄꯨꯝꯅꯃꯛꯁꯤꯡꯗꯒꯤ ꯂꯥꯛꯑꯀꯥꯟꯗ ꯏꯕꯨꯙꯧ ꯑꯣꯡꯅꯩꯔꯦꯜ ꯑꯁꯤꯅ ꯀꯔꯝꯍꯥꯏꯅ ꯇꯧꯔꯒ ꯈꯣꯟꯊꯣꯛꯂꯛꯇꯨꯅ ꯃꯐꯝ ꯑꯁꯤꯗ ꯃꯆꯥ ꯅꯤꯉꯣꯜꯒ ꯂꯥꯛꯈꯤꯕꯅꯣ ꯍꯥꯏꯕꯒꯤ ꯃꯇꯥꯡꯗ ꯁꯝꯂꯞꯄ ꯄꯥꯎꯗꯝ ꯑꯩꯈꯣꯏ ꯄꯪꯂꯕ ꯑꯩꯈꯣꯏꯅ ꯍꯥꯏꯖꯕ ꯈꯛꯇꯅ ꯆꯨꯝꯃꯦ ꯍꯥꯏꯕ ꯅꯠꯇꯦ꯫ ꯂꯩꯕꯥꯛ ꯃꯤꯌꯥꯝ ꯈꯪꯅ ꯑꯩꯈꯣꯏꯅ ꯔꯤꯁꯣꯔꯁ ꯇꯧꯕ ꯃꯇꯝꯗ ꯁꯅꯥꯃꯍꯤ ꯂꯣꯛ ꯑꯁꯤꯗ ꯑꯋꯥꯡ ꯀꯧꯕ꯭ꯔꯨ ꯑꯁꯨꯞꯄꯒꯤ ꯂꯥꯡꯑꯣꯟꯕꯨ ꯂꯧꯔꯒ ꯏꯕꯨꯙꯧ ꯑꯣꯛꯅꯔꯦꯟꯒꯤ ꯂꯥꯡꯂꯣꯟꯁꯤ ꯂꯧꯈꯤꯕꯒꯤ ꯋꯥꯔꯤ ꯂꯤꯈꯨꯟ ꯄꯨꯌꯥꯅꯁꯨ ꯂꯩꯔꯤ꯫ ꯑꯗꯨꯒ ꯏꯕꯨꯙꯧ ꯊꯥꯡꯖꯤꯡꯁꯤꯅꯁꯨ ꯑꯃꯨꯛ ꯈꯣꯡꯒꯨꯜ ꯂꯤꯔꯛꯇꯨꯅ ꯃꯐꯝ ꯑꯁꯤꯗ ꯂꯩꯈꯤꯕꯒꯤ ꯋꯥꯔꯤ ꯂꯩꯔꯤ꯫ ꯑꯁꯨꯃꯥꯏꯅ ꯁꯅꯥꯃꯍꯤꯁꯤꯗꯒꯤ ꯇꯥ ꯈꯧꯁꯥꯗꯨꯅ ꯊꯣꯛꯂꯛꯈꯤꯕ ꯑꯗꯨꯕꯨ ꯈꯧꯁꯥ ꯂꯣꯛ ꯍꯥꯏꯅ ꯈꯪꯅꯔꯝꯕꯗꯒꯤ ꯉꯁꯤꯗꯤ ꯅꯣꯡꯃ ꯅꯣꯡꯃꯒꯤ ꯂꯣꯟ ꯊꯩꯊꯔꯛꯄꯗꯒꯤ ꯈꯨꯖꯥꯔꯣꯛ ꯍꯥꯏꯅ ꯑꯩꯈꯣꯏꯅ ꯈꯪꯉꯤ꯫ ꯂꯩꯔꯤ ꯉꯁꯤ ꯈꯧꯁꯥ ꯂꯣꯛ ꯍꯥꯏꯅ꯫ ꯍꯥꯏꯔꯤꯕ ꯃꯐꯝ ꯑꯁꯤꯗ ꯏꯕꯨꯙꯧ ꯑꯣꯛꯅꯔꯦꯟꯁꯤꯅ ꯃꯊꯪ ꯃꯊꯪ ꯂꯥꯛꯑꯀꯥꯟꯗ ꯇꯤꯃꯦꯟ ꯇꯥꯁꯤ ꯂꯪꯉꯀꯥꯟꯗ ꯏꯕꯨꯙꯧ ꯑꯣꯛꯅꯔꯦꯟꯅ ꯆꯤꯡꯗ ꯇꯥꯏꯕꯪ ꯃꯤꯒꯤ ꯂꯥꯡꯑꯣꯟꯕꯨ ꯂꯧꯗꯨꯅ ꯆꯤꯡꯒꯤ ꯑꯩꯈꯣꯏ ꯏꯕꯦꯟꯙꯧꯁꯦ ꯂꯧꯔꯕ ꯃꯇꯨꯡ ꯂꯧꯅꯅꯕꯒꯤ ꯃꯥꯒꯤ ꯂꯥꯡꯑꯣꯟ ꯀꯨꯝꯍꯩ ꯁꯥꯟꯅꯕ ꯍꯥꯏꯇꯥꯔꯦ, ꯂꯥꯏꯒꯤ ꯃꯤꯒꯤ ꯁꯥꯟꯅꯔꯤꯉꯩꯗꯒꯤ꯫ ꯍꯥꯏꯔꯤꯕꯁꯤꯡꯁꯤꯗ ꯃꯥꯒꯤ ꯃꯥꯒꯤ ꯄꯥꯝꯂꯧ ꯌꯥꯟꯗꯨꯅ ꯍꯣꯏ ꯂꯥꯎꯕꯒꯤ ꯆꯠꯅꯕꯤꯗꯨ ꯉꯁꯤꯁꯨ ꯀꯥꯏꯗꯅ ꯁꯥꯗꯨꯒꯤ ꯏꯆꯤꯟ ꯏꯅꯥꯎꯁꯤꯡ, ꯏꯄꯥ ꯏꯄꯨꯒꯤ ꯊꯥꯡꯖꯤꯡ ꯃꯥꯔꯖꯤꯡ ꯀꯧꯕ꯭ꯔꯨꯒꯤ ꯃꯆꯥ ꯏꯕꯦꯝꯃꯒꯤ, ꯏꯕꯨꯙꯧ ꯑꯣꯛꯅꯔꯦꯟꯒꯤ, ꯁꯣꯔꯥꯟꯒꯤ, ꯀꯕꯨꯏꯒꯤ ꯏꯆꯤꯟ ꯏꯅꯥꯎꯁꯤꯡꯁꯨ ꯅꯥꯠ ꯑꯣꯏꯕ ꯃꯣꯏꯒꯤ ꯃꯊꯧ ꯇꯧꯔꯤ꯫ ꯇꯝꯄꯥꯛ ꯑꯩꯈꯣꯏꯒꯤꯁꯨ ꯑꯩꯈꯣꯏ ꯂꯩꯕꯥꯛꯀꯤ ꯌꯥꯏꯐꯅꯕ ꯇꯧꯗꯨꯅ ꯂꯩ꯫ ꯃꯐꯝ ꯑꯁꯤꯗ ꯂꯩꯔꯤꯕ ꯂꯥꯏꯔꯝ ꯇꯤꯜꯂꯝ ꯃꯌꯥꯝꯁꯤꯡ ꯑꯁꯤ ꯑꯩꯈꯣꯏꯅ ꯍꯧꯖꯤꯛꯇꯤ ꯄ꯭ꯔꯤꯖꯥꯕ ꯇꯧꯔꯦ ꯍꯥꯏꯔꯒ ꯃꯐꯝ ꯑꯁꯤꯗ ꯁꯦꯝꯒꯠ ꯁꯥꯒꯠꯂꯛꯇꯨꯅ ꯉꯁꯤ ꯃꯆꯥ ꯏꯕꯦꯝꯃꯒꯤ ꯂꯥꯡꯑꯣꯜ ꯀꯨꯝꯍꯩ ꯑꯁꯤꯗ ꯌꯥꯎꯖꯕ ꯐꯪꯅꯅꯕ ꯑꯩꯈꯣꯏ ꯍꯣꯠꯅꯃꯤꯟꯅꯕꯗ ꯃꯅꯤꯄꯨꯔꯗꯒꯤ ꯉꯁꯤ ꯀꯁꯥꯔꯗꯒꯤ ꯃꯤ ꯂꯥꯛꯂꯤ, ꯕꯪꯒ꯭ꯂꯥꯗꯦꯁꯇꯒꯤ ꯃꯤ ꯂꯥꯛꯂꯤ, ꯑꯗꯒꯤ ꯑꯇꯣꯞ ꯑꯇꯣꯞꯄ ꯑꯩꯈꯣꯏꯒꯤ ꯁꯤꯂꯣꯡꯗ ꯃꯩꯇꯩ ꯇꯥꯈꯤꯕ, ꯑꯔꯨꯅꯥꯆꯜꯗ ꯃꯩꯇꯩ ꯇꯥꯈꯤꯕꯁꯤꯡꯗ ꯃꯃꯪꯅ ꯃꯍꯥꯗ ꯎꯔꯦ ꯍꯥꯏꯅ ꯂꯥꯛꯇꯨꯅ ꯃꯐꯝ ꯃꯐꯝꯁꯤꯗ ꯑꯩꯈꯣꯏ ꯄꯨꯟꯅ ꯁꯔꯨꯛ ꯌꯥꯃꯤꯟꯅꯕꯒꯤ ꯈꯨꯗꯣꯡꯆꯥꯕꯁꯤꯡ ꯑꯁꯤ ꯑꯩꯈꯣꯏꯅ ꯍꯥꯏꯖꯕ ꯅꯠꯇꯦ, ꯃꯆꯥ ꯏꯕꯦꯝꯃꯅ ꯁꯤꯟꯕꯤꯔꯛꯏ꯫ ꯅꯣꯡꯃꯗꯤ ꯁꯣꯏꯗꯅ ꯃꯆꯥ ꯏꯕꯦꯝꯃꯒꯤ ꯈꯣꯡꯒꯨꯜꯅ ꯁꯛꯇꯝ ꯇꯥꯔꯤꯕꯁꯤ ꯑꯩꯈꯣꯏꯅ ꯃꯆꯥ ꯏꯕꯦꯝꯃꯁꯤ ꯀꯔꯝꯕ ꯈꯣꯡꯅ ꯈꯨꯖꯤ ꯊꯤꯈꯤꯕꯅꯣ ꯍꯥꯏꯅ ꯔꯤꯁꯔꯆ ꯇꯧꯕ ꯇꯥꯔꯒꯗꯤ ꯉꯁꯤ ꯑꯣꯏ ꯊꯪꯕ ꯈꯣꯡꯒꯨꯜ ꯑꯃ ꯍꯣꯔꯦꯟ ꯀꯦꯃꯦꯔꯥꯗꯁꯨ ꯎꯠꯄꯤꯌꯨ꯫ ꯑꯗꯨꯒ ꯈꯣꯡꯒꯨꯜ ꯇꯥꯔꯦ, ꯑꯗꯨ ꯌꯦꯠ ꯊꯪꯕ ꯈꯣꯡ ꯑꯁꯤ ꯁꯣꯏꯗꯅ ꯈꯨꯖꯤ ꯊꯤꯈꯤꯕ ꯑꯣꯏꯔꯝꯕ ꯇꯥꯏ ꯍꯥꯏꯅ ꯑꯩꯈꯣꯏ ꯃꯆꯥ ꯀꯟꯃꯤꯟꯅꯕꯒꯤ ꯇꯥꯟꯖꯥ ꯑꯗꯨ ꯑꯩꯈꯣꯏ ꯃꯄꯨꯡ ꯐꯥꯅ ꯁꯔꯨꯛ ꯌꯥꯃꯤꯟꯅꯁꯤ ꯍꯥꯏꯗꯨꯅ ꯉꯁꯤ ꯂꯩꯔꯤꯕ ꯈꯨꯗꯝ ꯆꯥꯡꯗꯝꯁꯤꯡ ꯑꯁꯤ ꯃꯤꯌꯥꯝꯅ ꯈꯪꯂꯦ, ꯃꯤꯌꯥꯝꯅ ꯎꯔꯦ꯫ ꯉꯁꯤ ꯃꯤꯑꯣꯏ ꯆꯥ ꯂꯤꯁꯤꯡ ꯂꯤꯁꯤꯡ ꯀꯌꯥꯅ ꯆꯍꯤꯒꯤ ꯄꯣꯏꯅꯨꯒꯤ ꯄꯨꯔꯅꯤꯃꯥ ꯊꯥꯅꯤꯡ ꯑꯁꯤꯗꯩꯁꯤꯗ ꯆꯥꯅꯧ ꯇꯝꯕꯒꯤ ꯊꯧꯔꯝꯁꯤꯡꯁꯦ ꯑꯩꯈꯣꯏꯅ ꯄꯥꯡꯊꯣꯛꯆꯗꯨꯅ ꯂꯥꯛꯄꯅꯤ꯫ ꯑꯗꯨꯅ ꯂꯥꯏꯒꯤ ꯂꯥꯏꯔꯝꯁꯤꯡ ꯑꯁꯤꯗ ꯏꯐꯨꯠ ꯀꯥꯎꯐꯨꯠ ꯃꯐꯝ ꯑꯁꯤꯗ ꯈꯌꯣꯝ ꯂꯥꯛꯄꯗ ꯂꯣꯛꯇꯥꯛ ꯏꯌꯥꯏꯗ ꯐꯥꯎꯔꯦ꯫ ꯂꯣꯛꯇꯥꯛ ꯏꯌꯥꯏꯗ ꯐꯥꯎꯔꯀꯥꯟꯗ ꯍꯤꯌꯥꯡ ꯇꯥꯟꯅꯕꯒꯤ ꯆꯠꯅꯕꯤ ꯉꯁꯤ ꯐꯥꯎꯕ ꯂꯩꯔꯤ꯫ ꯍꯥꯏꯔꯤꯕ ꯃꯐꯝꯁꯤꯡ ꯑꯁꯤ ꯉꯁꯤꯐꯥꯎ ꯏꯄꯥ ꯏꯄꯨꯁꯤꯡ ꯑꯗꯨꯅ ꯂꯩꯔꯤꯕ ꯃꯥꯒꯤ ꯃꯥꯒꯤ ꯆꯕꯥꯜ ꯊꯥꯐꯝ, ꯑꯈꯪ ꯑꯍꯩꯁꯤꯡ, ꯑꯃꯥꯏꯕ ꯑꯃꯥꯏꯕꯤꯁꯤꯡꯅ ꯃꯊꯧ ꯇꯧꯗꯨꯅ ꯉꯁꯤꯐꯥꯎꯒꯤ ꯆꯠꯅꯕꯤꯁꯤ ꯃꯐꯝ ꯑꯁꯤꯗ ꯑꯩꯈꯣꯏ ꯂꯩꯔꯤ꯫ ꯃꯔꯝ ꯑꯗꯨꯅ ꯂꯩꯕꯥꯛꯀꯤ ꯑꯈꯪ ꯑꯍꯩ ꯔꯤꯁꯣꯔꯁ ꯃꯌꯥꯝ ꯑꯃ ꯂꯥꯛꯄꯤꯗꯨꯅ ꯃꯐꯝ ꯑꯁꯤꯗ ꯑꯩꯈꯣꯏ ꯔꯤꯁꯣꯔꯁ ꯇꯧꯃꯤꯟꯅꯗꯨꯅ ꯇꯨꯡꯒꯤ ꯃꯤꯔꯣꯜꯒꯤꯗꯃꯛꯇ ꯀꯪꯂꯩꯆꯥ ꯑꯁꯤꯒꯤ ꯌꯥꯏꯐꯅꯅꯕꯒꯤꯗꯃꯛ, ꯃꯥꯂꯦꯝ ꯑꯁꯤꯒꯤ ꯌꯥꯏꯐꯅꯅꯕꯒꯤ ꯏꯟꯇꯔꯅꯦꯁꯅꯦꯜꯒꯤ ꯊꯥꯛꯇ ꯄꯨꯈꯠꯇꯨꯅ ꯍꯦꯔꯤꯇꯦꯖꯀꯤ ꯂꯥꯏꯐꯝ ꯁꯦꯝꯕꯗ ꯑꯩꯈꯣꯏ ꯁꯔꯨꯛ ꯌꯥꯍꯟꯅꯤꯡꯉꯤ꯫ ꯄꯥꯏꯃ ꯂꯤꯡꯖꯦꯜ ꯈꯥꯕꯤ ꯃꯆꯥ ꯏꯕꯦꯝꯃ ꯌꯥꯝꯅ ꯃꯇꯤꯛ ꯃꯌꯥꯏ ꯂꯩꯕ ꯍꯟꯗꯛ ꯂꯥꯛꯀꯗꯧꯔꯤꯕ ꯂꯥꯡꯑꯣꯟ ꯂꯥꯡꯗꯥꯏ ꯑꯁꯤꯗꯁꯨ ꯂꯥꯂꯩꯕꯤ ꯏꯃꯥꯒꯤ ꯂꯥꯡꯑꯣꯟꯕꯨ ꯂꯧꯅꯤ ꯍꯥꯏꯅ ꯇꯥꯛꯄꯤꯔꯤ꯫ ꯑꯗꯨꯅ ꯉꯁꯥꯏ ꯃꯆꯥ ꯏꯕꯦꯝꯃꯁꯤꯗꯤ ꯄꯥꯝꯂꯧ ꯌꯥꯟꯕꯒꯤ ꯍꯣꯏ ꯂꯥꯎꯕ ꯁꯩꯁꯛ ꯁꯩꯊꯥ ꯑꯁꯤꯅ ꯃꯥꯒꯤ ꯑꯄꯦꯟꯕ ꯃꯇꯥꯔꯣꯏ ꯇꯔꯦꯠꯀ ꯁꯥꯟꯅꯗꯨꯅ ꯃꯥꯂꯦꯝ ꯂꯣꯡꯈꯣꯡ ꯀꯣꯏꯗꯨꯅ ꯂꯩ ꯍꯥꯏꯅ ꯑꯍꯜ ꯂꯃꯟꯅ ꯇꯥꯛꯄꯤꯕ ꯑꯃꯁꯨꯡ ꯑꯩꯈꯣꯏꯒꯤ ꯄꯥꯎꯇꯥꯛꯇꯁꯨ ꯇꯥꯛꯄꯤꯔꯕ ꯃꯆꯥ ꯏꯕꯦꯝꯃꯁꯤꯅ ꯂꯤꯕꯤꯕ ꯋꯥꯔꯤ, ꯈꯣꯝꯂꯦꯟ ꯃꯂꯥꯡꯆꯥꯗ ꯈꯪꯗꯦ, ꯇꯥꯏꯕꯪ ꯑꯣꯏꯅ ꯎꯍꯟꯕꯤꯕ ꯈꯪꯗꯦ, ꯂꯥꯏꯒꯤ ꯂꯥꯏꯄꯥꯎꯗ ꯈꯪꯗꯦ, ꯁꯨꯃꯥꯏꯅ ꯇꯧꯕꯁꯤꯡꯁꯦ ꯋꯥꯔꯤ ꯂꯤꯈꯨꯟ ꯃꯥꯟꯅꯅ ꯃꯥꯟꯅꯅ ꯉꯁꯤ ꯆꯠꯃꯤꯟꯅꯗꯨꯅ ꯉꯁꯤ ꯑꯩꯈꯣꯏꯅ ꯃꯆꯥ ꯏꯕꯦꯝꯃꯒꯤ ꯁꯛꯇꯝ ꯑꯃ ꯌꯦꯛꯏꯕꯁꯤ ꯇꯁꯦꯡꯅ ꯂꯥꯏ ꯌꯦꯛꯏꯕ ꯑꯣꯖꯥ ꯑꯗꯨꯒ ꯑꯩꯈꯣꯏꯅ ꯎꯅꯖꯩ꯫ "ꯑꯣꯖꯥ, ꯁꯨꯃꯥꯏꯅ ꯃꯆꯥ ꯏꯕꯦꯝꯃꯒꯤ ꯁꯛꯇꯝ ꯑꯃꯇ ꯌꯦꯛꯄꯤꯌꯨ", ꯃꯆꯥ ꯏꯕꯦꯝꯃꯅ ꯍꯥꯏꯖꯕꯒꯤ ꯂꯥꯛꯆꯕꯅꯤ ꯍꯥꯏ꯫ ꯉꯁꯥꯏ ꯌꯦꯛꯄꯤꯒꯗꯧꯔꯤꯕ ꯑꯣꯖꯥꯁꯤꯅ ꯇꯥꯛꯄꯤ, "ꯑꯩꯗꯤ ꯌꯦꯛꯄ ꯉꯝꯃꯣꯏ" ꯍꯥꯏꯔꯛꯄꯗꯒꯤ, "ꯑꯗꯨꯗꯤ ꯑꯣꯖꯥ, ꯑꯩꯈꯣꯏꯗꯤ ꯃꯆꯥ ꯏꯕꯦꯝꯃꯅ ꯇꯥꯛꯄꯤꯔꯛꯄꯅꯤ, ꯍꯣꯔꯦꯟꯗꯤ ꯈꯣꯝꯂꯦꯟ ꯃꯂꯥꯡꯆꯥꯗ ꯑꯝꯇ ꯎꯕ ꯉꯝꯕ꯭ꯔꯥ ꯌꯦꯡꯕꯤꯌꯨ, ꯎꯕꯤꯔꯒꯗꯤ ꯑꯩꯈꯣꯏꯒꯤ ꯁꯛꯇꯝ ꯑꯁꯤ ꯌꯦꯛꯄꯤꯌꯨ" ꯍꯥꯏꯕ ꯃꯇꯝꯗ, ꯅꯨꯃꯤꯗꯥꯡ ꯄꯨꯡ 11:30 ꯇꯥꯕ ꯃꯇꯝꯗ ꯃꯥꯁꯦ ꯉꯜꯂꯞ ꯇꯨꯝꯃꯀꯥꯟꯗ ꯅꯣꯡꯖꯥꯏ ꯆꯕꯨꯛ ꯂꯣꯟꯀꯥꯟꯗ ꯃꯤꯀꯞ ꯊꯣꯛꯑꯀꯥꯟꯗ ꯃꯥ ꯅꯣꯡꯉꯥꯜꯂꯒ ꯄꯥꯎ ꯄꯤꯔꯛꯇꯨꯅ ꯃꯆꯥ ꯏꯕꯦꯝꯃꯒꯤ ꯁꯛꯇꯝ ꯃꯥꯒꯤ ꯃꯪꯂꯥꯟꯗ ꯎꯖꯕꯗꯣ, ꯑꯗꯨꯒ ꯑꯥꯔꯠ ꯌꯦꯛꯏꯕ ꯃꯤꯁꯤ ꯃꯃꯤꯡꯗ ꯏꯕ, ꯑꯗꯨꯅ ꯔꯪ ꯊꯥꯗꯅ ꯃꯇꯝ ꯑꯗꯨꯒꯤ ꯀꯨꯝꯂꯪ ꯐꯤꯅ ꯆꯠꯅꯔꯝꯕ, ꯃꯇꯝ ꯑꯗꯨꯒꯤ ꯀꯨꯝꯖꯤꯡꯕꯤ ꯐꯤꯗꯨꯅ ꯁꯦꯠꯇꯨꯅ ꯂꯩꯔꯝꯕ ꯁꯛꯇꯝꯗꯨ ꯎꯔꯝꯕꯗꯨ ꯇꯂꯥ ꯄꯥꯝꯕꯤ ꯆꯥꯎꯊꯣꯛꯄꯤ ꯃꯈꯣꯡꯁꯤꯗ ꯂꯦꯞꯄ ꯎꯔꯝꯃꯤ ꯍꯥꯏꯅ ꯃꯍꯥꯛꯅ ꯌꯦꯛꯇꯨꯅ ꯆꯍꯤ ꯑꯃꯃꯨꯛ ꯄꯨꯊꯣꯛꯇꯦ꯫ ꯄꯨꯊꯣꯛꯇ꯭ꯔꯤꯕ ꯆꯍꯤ ꯑꯁꯤ ꯇꯥꯛꯄꯤꯔꯝꯕ ꯖꯒꯥꯗꯨꯒꯤ ꯃꯇꯨꯡ ꯏꯟꯅ, ꯑꯗꯨꯒ ꯀꯨꯝꯑꯣꯟ ꯂꯥꯜꯂꯕ ꯃꯇꯨꯡꯗ ꯁꯛꯇꯝꯁꯤꯡ ꯑꯁꯤ ꯄꯨꯊꯣꯛꯑꯀꯥꯟꯗ ꯑꯩꯈꯣꯏꯅ ꯃꯐꯝ ꯑꯁꯤꯗ ꯑꯩꯈꯣꯏꯒꯤ ꯁꯛꯇꯝꯁꯤꯗ ꯀꯜꯆꯔꯒꯤ ꯑꯣꯏꯕ, ꯅꯥꯠꯀꯤ ꯑꯣꯏꯕ ꯑꯩꯈꯣꯏꯒꯤ ꯔꯨꯜꯁꯤꯡ ꯑꯁꯤ ꯃꯥꯡꯕ ꯌꯥꯗꯕꯅꯤꯅ ꯁꯤ ꯀꯜꯆꯔꯒꯤ ꯑꯣꯏꯕꯁꯤꯡ ꯑꯩꯈꯣꯏꯅ ꯁꯦꯝ ꯁꯥꯖꯕꯅꯤ꯫ ꯁꯤꯗꯁꯨ ꯅꯠꯇꯅ ꯃꯤꯌꯥꯝꯅ ꯁꯂꯥꯏ ꯇꯔꯦꯠꯀꯤ ꯉꯁꯤ ꯃꯆꯨ ꯇꯔꯦꯠꯀꯤ ꯐ꯭ꯂꯦꯒ ꯌꯨꯡꯅ ꯂꯩꯔꯤꯁꯤꯡꯁꯤ ꯅꯣꯡꯃꯗꯤ ꯈꯪꯗꯅ ꯃꯥꯡꯂꯪꯆꯠꯇ ꯃꯥꯡꯈꯤꯕ ꯏꯐꯨ ꯇꯔꯦꯠ, ꯃꯥꯡꯂꯪꯆꯠꯇ ꯃꯥꯡꯈꯤꯕ ꯂꯥꯜꯂꯣꯡꯁꯤꯡ ꯁꯣꯏꯗꯅ ꯍꯟꯗꯛ ꯂꯥꯡꯑꯣꯟ ꯂꯥꯡꯗꯥꯏ ꯑꯁꯤꯗ ꯑꯩꯈꯣꯏ ꯑꯉꯥꯟꯕ ꯏꯄꯥꯛꯇ ꯐꯥꯎꯔꯅꯤ ꯍꯥꯏꯕꯒꯤ ꯊꯥꯖꯖꯕꯗꯨ ꯉꯁꯤ ꯃꯤꯌꯥꯝ ꯇꯤꯜꯂꯤꯕ, ꯂꯥꯏ ꯃꯌꯥꯝ ꯂꯥꯛꯏꯕ ꯊꯥꯡꯖꯤꯡ ꯃꯥꯔꯖꯤꯡ ꯄꯥꯎꯔꯧꯒꯤ ꯃꯥꯒꯤ ꯇꯝꯐꯝ ꯊꯣꯛꯄ ꯑꯩꯈꯣꯏ ꯍꯩꯈꯥ ꯂꯩꯈꯥ ꯇꯧꯖꯗꯨꯅ ꯂꯥꯛꯏꯕꯁꯤꯡ ꯑꯁꯤꯅ ꯑꯩꯈꯣꯏ ꯃꯆꯥ ꯏꯕꯦꯟꯗꯒꯤ ꯄꯥꯎꯗꯝꯁꯤꯡꯁꯦ ꯊꯝꯖꯕꯅꯤ꯫ ꯌꯨꯝ ꯈꯨꯗꯤꯡꯃꯛꯀꯤ ꯄꯣꯏꯅꯨꯒꯤ ꯄꯨꯔꯅꯤꯃꯥ ꯈꯨꯗꯤꯡꯃꯛꯇ ꯆꯥꯅꯧ ꯇꯝꯒꯤ ꯊꯧꯔꯝ ꯌꯥꯎꯕꯤꯌꯨ꯫ ꯑꯩꯈꯣꯏꯅ ꯍꯞꯇꯥ ꯑꯃꯒꯤ ꯅꯣꯡꯃꯥꯏꯖꯤꯡ ꯃꯆꯥ ꯏꯕꯦꯝꯃꯒꯤ ꯂꯥꯏꯊꯣꯡ ꯍꯥꯡꯖꯩ, ꯑꯗꯨꯒ ꯄꯨꯔꯅꯤꯃꯥ ꯈꯨꯗꯤꯡꯒꯤ ꯊꯣꯡ ꯍꯥꯡꯖꯩ꯫ ꯃꯐꯝ ꯑꯁꯤꯗ ꯁꯧꯗꯥ ꯅꯧꯗꯥꯒꯤ ꯑꯩꯈꯣꯏꯒꯤ ꯍꯩ ꯑꯃꯇꯪ ꯂꯩ ꯑꯃꯇꯪ ꯃꯤꯠꯀꯤ ꯄꯤꯗ ꯈꯜꯂꯒꯁꯨ ꯑꯩꯈꯣꯏ ꯃꯆꯥꯅꯤꯕꯤ ꯍꯥꯏꯇꯥꯔꯦ, ꯇꯥꯏꯕꯪꯒꯤ ꯑꯁꯤꯗꯁꯨ ꯄꯤꯕꯤꯔꯤ ꯃꯆꯥ ꯏꯕꯦꯝꯃꯁꯤꯡ꯫ ꯁꯤꯅꯤ ꯑꯉꯛꯄ ꯃꯆꯥ ꯏꯕꯦꯝꯃꯒꯤ ꯑꯩꯈꯣꯏꯒꯤ ꯁꯛ꯫ ꯑꯗꯨꯅ ꯂꯥꯏꯒ ꯃꯤꯒ ꯁꯝꯅꯔꯤꯉꯩꯗ ꯂꯩꯔꯛꯏꯕ ꯃꯆꯥ ꯏꯕꯦꯝꯃꯁꯦ ꯑꯩꯈꯣꯏ ꯄꯨꯟꯅ ꯑꯃꯨꯛꯇꯪ ꯍꯦꯔꯤꯇꯦꯖ ꯇꯝꯃꯤꯟꯅꯕꯗ ꯑꯩꯈꯣꯏ ꯁꯔꯨꯛ ꯌꯥꯃꯤꯟꯅꯁꯦ ꯍꯥꯏꯗꯨꯅ ꯑꯩꯈꯣꯏꯅ ꯁꯝꯂꯞ ꯁꯝꯂꯞꯄ ꯋꯥꯔꯤ ꯃꯌꯥꯝꯗ ꯊꯝꯖꯕ꯫ ꯑꯁꯣꯏ ꯃꯤꯒ ꯂꯥꯏꯒ ꯁꯝꯅꯔꯤꯉꯩꯗꯒꯤ ꯍꯧꯅ ꯉꯁꯤ ꯐꯥꯎꯕꯗ ꯂꯩꯔꯕ ꯅꯨꯡꯊꯦꯜ ꯑꯃꯅꯤ꯫ ꯅꯨꯡꯊꯦꯜ ꯑꯁꯤꯗ ꯈꯨꯗꯤ ꯊꯤꯔꯤꯕ ꯈꯨꯗꯝ ꯑꯁꯤ ꯇꯥꯛꯄꯤꯔꯛꯄ ꯖꯋꯥꯒꯤ ꯃꯇꯨꯡ ꯏꯟꯅ ꯑꯩꯈꯣꯏꯅ ꯃꯐꯝ ꯑꯁꯤꯗ ꯂꯩꯕ ꯇꯥꯏ꯫ ꯃꯣꯟꯈꯥꯡꯅꯈꯤꯕ ꯃꯐꯝ ꯑꯁꯤꯕꯨ ꯑꯥꯗ ꯂꯩꯔꯤꯕ ꯈꯣꯡꯖꯣꯝꯅꯨꯡꯒꯤ ꯂꯩ ꯑꯁꯤꯗ ꯃꯣꯟꯈꯥꯡꯅꯩ ꯍꯥꯏꯅ ꯃꯆꯥ ꯏꯕꯦꯝꯃꯁꯤꯡꯅ ꯇꯥꯛꯄꯤꯗꯨꯅ ꯑꯩꯈꯣꯏ ꯄ꯭ꯔꯤꯖꯥꯕ ꯇꯧꯗꯨꯅ ꯊꯝꯖꯕꯅꯤ꯫ ꯃꯔꯝ ꯑꯗꯨꯅ ꯑꯁꯤꯗꯅꯤ ꯑꯩꯈꯣꯏ ꯈꯨꯗꯤ ꯊꯤꯈꯤꯕꯒꯤ ꯋꯥꯔꯤ ꯁꯤꯕ ꯃꯆꯥ ꯏꯕꯦꯝꯃꯒꯤ ꯂꯩꯈꯤꯕ ꯄꯨꯝꯅꯃꯛꯁꯤꯡ ꯑꯁꯤ ꯑꯩꯈꯣꯏ ꯄ꯭ꯔꯤꯖꯥꯕ ꯇꯧꯔꯒ ꯊꯝꯖꯕꯅꯤ꯫ ꯑꯗꯨꯅ ꯑꯩꯈꯣꯏ ꯍꯧꯖꯤꯛ ꯍꯧꯖꯤꯛ ꯃꯥꯡꯗ ꯑꯩꯈꯣꯏꯒꯤ ꯅꯥꯄꯤ ꯊꯥꯕꯤ ꯍꯥꯏꯅ ꯂꯩꯔꯤꯕ ꯇꯥꯂꯥ ꯄꯥꯝꯕꯤ ꯆꯥꯎꯊꯣꯏꯕ ꯂꯣꯏꯔꯪ ꯄꯥꯝꯕꯤ ꯑꯁꯤ ꯑꯩꯈꯣꯏ ꯃꯥꯡꯗ ꯍꯧꯗꯨꯅ ꯂꯩꯔꯤꯕ ꯑꯁꯤꯅ ꯁꯦꯟꯇꯔ ꯊꯪꯉꯤꯕ ꯃꯌꯥꯏ ꯑꯁꯤꯗ ꯑꯩꯈꯣꯏ ꯃꯟꯗꯤꯔ ꯃꯆꯥ ꯑꯃ ꯇꯧꯔꯤꯁꯤ ꯃꯇꯥꯔꯣꯏ ꯇꯔꯦꯠꯀꯤ ꯁꯥꯟꯅꯐꯝꯅꯤ ꯍꯥꯏꯅ ꯃꯆꯥ ꯏꯕꯦꯝꯃꯅ ꯇꯥꯛꯄꯤꯔꯛꯄꯗꯒꯤ ꯑꯩꯈꯣꯏꯅ ꯑꯍꯥꯟꯕ ꯑꯣꯏꯅ ꯃꯥꯏꯀꯩ ꯃꯔꯤꯒꯤ ꯑꯣꯏꯅ ꯑꯩꯈꯣꯏ ꯁꯪꯂꯦꯟ ꯑꯁꯤ ꯊꯝꯖꯕꯅꯤ꯫ ꯑꯗꯨꯅ ꯑꯩꯈꯣꯏ ꯍꯟꯗꯛ ꯃꯆꯥ ꯏꯕꯦꯝꯃꯒꯤ ꯁꯪꯂꯦꯟ ꯁꯪꯂꯦꯞ ꯑꯩꯈꯣꯏ ꯂꯩꯕꯥꯛ ꯃꯤꯌꯥꯝ ꯍꯨꯞꯅ ꯁꯥꯅꯅꯕꯒꯤ ꯑꯩꯈꯣꯏ ꯐꯥꯏꯔꯦꯟ ꯊꯥꯗꯒꯤ ꯑꯩꯈꯣꯏ ꯁꯦꯝꯒꯠꯄ ꯁꯥꯒꯠꯄꯁꯤꯗ ꯂꯩꯕꯥꯛ ꯃꯤꯌꯥꯝ ꯍꯨꯞꯅ ꯇꯦꯡꯕꯥꯡꯕꯤꯗꯨꯅ ꯃꯥꯡꯂꯣꯝꯆꯠꯇꯒꯤ ꯂꯩꯔꯛꯂꯕ ꯇꯨꯡꯂꯣꯝꯆꯠꯇꯁꯨ ꯑꯃꯨꯛ ꯍꯟꯅ ꯊꯣꯛꯑꯔꯣꯏꯗꯕ ꯂꯥꯡꯕꯟ ꯀꯨꯝꯍꯩ ꯑꯁꯤꯗ ꯌꯥꯎꯕꯗ ꯑꯩꯈꯣꯏꯅ ꯃꯤꯌꯥꯝꯒꯤ ꯃꯐꯝꯗ ꯅꯣꯜꯂꯨꯛꯆꯕꯒ ꯂꯣꯏꯅꯅ ꯏꯉꯛꯇ ꯆꯔꯤ ꯐꯤ ꯌꯦꯠꯇꯨꯅ ꯈꯣꯡꯖꯥꯡ ꯆꯩꯁꯨ ꯇꯥꯕꯒꯨꯝ ꯈꯨꯔꯨꯝꯃꯤ, ꯈꯨꯔꯨꯝꯖꯔꯤ꯫ ꯑꯩꯈꯣꯏ ꯄꯨꯟꯅ ꯁꯔꯨꯛ ꯌꯥꯃꯤꯟꯅꯕꯒꯤ ꯇꯥꯟꯖꯥ ꯑꯗꯨ ꯂꯩꯔꯦ꯫ ꯍꯧꯖꯤꯛ ꯑꯩꯈꯣꯏꯅ ꯄ꯭ꯔꯣꯒ꯭ꯔꯥꯝ ꯀꯌꯥꯃꯔꯨꯝ ꯊꯝꯖꯔꯤ꯫ ꯃꯃꯥꯡꯗ ꯇꯧꯒꯗꯕ ꯊꯕꯛ ꯍꯥꯏꯕꯗꯤ